ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯧꯕ꯭ꯔꯨ ꯀꯥꯕꯒꯤ ꯂꯝꯕꯤꯗ ꯊꯝꯄꯤꯟ ꯆꯥꯏꯈꯥꯏꯔꯝꯂꯦ꯫ ꯀꯥꯡꯂꯨꯞ ꯑꯃꯅ ꯑꯇꯣꯞꯄ ꯀꯥꯡꯂꯨꯞ ꯑꯃꯒꯤ ꯅꯨꯡꯉꯥꯏꯇꯅꯕ ꯊꯕꯛ ꯇꯧꯔꯣꯏꯗꯕꯅꯤ, ꯅꯤꯡꯊꯧ ꯂꯩꯁꯦꯝꯕ꯫ ꯂꯥꯏ ꯈꯨꯔꯨꯝꯕ ꯂꯥꯛꯈꯤꯕ ꯃꯤꯑꯣꯏꯁꯤꯡꯅ ꯁꯦꯡꯂꯕ ꯂꯥꯏꯐꯝꯂꯦꯟ ꯀꯧꯕ꯭ꯔꯨ ꯑꯁꯨꯞꯄꯒꯤ ꯆꯤꯡ ꯀꯥꯅꯅꯕꯒꯤꯗꯃꯛ ꯃꯃꯥꯡꯗ ꯊꯣꯡ ꯊꯨꯗꯦꯛꯂꯝꯕꯗꯒꯤ ꯁꯦꯝꯖꯤꯟꯈ꯭ꯔꯕ ꯂꯥꯏꯀꯣꯠ ꯄꯔꯤꯡꯒꯤ ꯂꯝꯕꯤꯗ ꯉꯁꯤ ꯑꯌꯨꯛ ꯁꯛꯈꯪꯗꯕ ꯈꯔꯅ ꯊꯝꯄꯤꯟ ꯆꯥꯏꯈꯥꯏꯔꯝꯕꯗꯒꯤ ꯒꯥꯔꯤ ꯊꯧꯗꯨꯅ ꯂꯥꯛꯄ ꯇꯥꯌꯔ ꯈꯔꯗ ꯌꯨꯡꯁꯤꯟꯗꯨꯅ ꯇꯥꯌꯔ ꯄꯝꯆꯔ ꯑꯣꯏꯕꯒꯤ ꯊꯧꯗꯣꯛꯁꯤꯡ ꯊꯣꯛꯈ꯭ꯔꯦ꯫ ꯃꯍꯧꯁꯥ ꯂꯥꯏꯔꯦꯝꯕꯤꯅ ꯂꯝꯗꯝꯁꯤꯕꯨ ꯅꯨꯡꯉꯥꯏꯕ ꯊꯥꯛꯇ ꯅꯨꯡꯉꯥꯏꯕ ꯉꯥꯛꯇ ꯄꯤꯔꯕꯁꯨ, ꯑꯩꯈꯣꯏꯒꯤ ꯂꯩꯃꯤꯟꯅꯔꯤꯕ ꯃꯤꯑꯣꯏ ꯈꯨꯗꯤꯡꯃꯛꯅ ꯑꯐꯕ ꯄꯨꯛꯆꯦꯜ ꯈꯟꯗꯨꯅ ꯑꯇꯤꯡꯕ ꯋꯥꯈꯜꯒꯤ ꯑꯐꯕꯁꯨ ꯑꯃꯠꯇ ꯑꯣꯏꯅ ꯈꯟꯃꯤꯟꯅꯕ ꯃꯊꯧ ꯇꯥꯏ ꯍꯥꯏꯅ ꯀꯧꯕ꯭ꯔꯨ ꯂꯩꯈꯥꯗ ꯂꯩꯕ ꯏꯕꯨꯙꯧ ꯀꯧꯕ꯭ꯔꯨ ꯑꯁꯨꯞꯄꯒꯤ ꯂꯥꯏꯐꯝꯗ ꯀꯧꯕ꯭ꯔꯨ ꯆꯤꯡ ꯀꯥꯕ ꯍꯧꯗꯣꯛꯄꯒꯤ ꯂꯥꯏ ꯈꯨꯔꯨꯝꯕꯗ ꯁꯔꯨꯛ ꯌꯥꯈꯤꯕ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕꯅ ꯐꯣꯡꯗꯣꯛꯈ꯭ꯔꯦ꯫ ꯆꯍꯤ ꯈꯨꯗꯤꯡꯒꯤ ꯄꯔꯤꯡ ꯅꯥꯏꯅ ꯆꯠꯊꯔꯛꯂꯤꯕ ꯀꯧꯕ꯭ꯔꯨ ꯆꯤꯡ ꯀꯥꯕꯒꯤ ꯊꯧꯗꯣꯛꯁꯤꯡꯒꯤ ꯁꯔꯨꯛ ꯑꯃ ꯑꯣꯏꯅ ꯆꯤꯡ ꯑꯁꯤ ꯀꯥꯈꯠꯐꯝ ꯂꯝꯕꯤꯒꯤ ꯂꯥꯏꯀꯣꯠ ꯍꯥꯏꯅ ꯈꯪꯅꯔꯤꯕ ꯂꯝꯕꯤ ꯄꯔꯤꯡꯗ ꯁꯛꯈꯪꯗꯕ ꯃꯤꯑꯣꯏ ꯈꯔꯅ ꯃꯃꯥꯡꯊꯪꯗ ꯊꯣꯡ ꯊꯨꯗꯦꯛꯄꯤꯈꯤ꯫ ꯒꯚꯔꯟꯃꯦꯟꯠꯅꯁꯨ ꯊꯣꯡ ꯑꯗꯨꯕꯨ ꯁꯦꯝꯖꯤꯟꯈ꯭ꯔꯕ ꯃꯇꯨꯡ ꯊꯣꯡ ꯑꯗꯨꯒꯤ ꯀꯧꯕ꯭ꯔꯨ ꯇꯝꯅ ꯈꯔ ꯆꯠꯂꯒ ꯂꯩꯕ ꯃꯐꯝ ꯈꯔꯗ ꯉꯁꯤ ꯑꯌꯨꯛ ꯑꯉꯟꯕꯗ ꯂꯝꯕꯤꯒꯤ ꯎꯐꯨꯜ ꯃꯔꯛꯇ ꯊꯝꯄꯤꯟ ꯃꯤꯇꯔ 5ꯔꯣꯝ ꯂꯝꯕꯤꯗ ꯆꯥꯏꯈꯥꯏꯔꯝꯕꯒꯤ ꯊꯧꯗꯣꯛ ꯊꯣꯛꯈꯤ꯫ ꯑꯗꯨꯕꯨ ꯆꯤꯡ ꯀꯥꯔꯤꯕ ꯃꯤꯑꯣꯏꯁꯤꯡꯅ ꯈꯪꯗꯅ ꯒꯥꯔꯤ ꯊꯧꯔꯨꯕꯗꯒꯤ ꯃꯐꯝ ꯑꯗꯨꯗ ꯇꯥꯌꯔ ꯄꯝꯆꯔ ꯑꯣꯏꯕꯗꯒꯤ ꯆꯤꯡ ꯀꯥꯕ ꯌꯥꯎꯗꯅ ꯍꯟꯅꯈꯤꯕ ꯌꯥꯎꯈꯤ꯫ ꯊꯧꯗꯣꯛ ꯑꯗꯨꯗ ꯈꯨꯗꯣꯡꯊꯤꯕ ꯅꯪꯈꯤꯕ ꯃꯤꯑꯣꯏꯁꯤꯡ ꯑꯗꯨꯅ ꯂꯝꯕꯤꯗ ꯇꯥꯔꯤꯕ ꯊꯝꯄꯤꯟꯁꯤꯡ ꯑꯗꯨꯕꯨ ꯄꯥꯛ ꯁꯟꯅ ꯁꯤꯠꯇꯣꯛꯄꯒꯤ ꯊꯧꯔꯝꯁꯤꯡ ꯆꯠꯊꯗꯨꯅ ꯇꯨꯡꯗ ꯂꯥꯛꯀꯗꯕ ꯃꯤꯑꯣꯏ ꯀꯌꯥꯕꯨ ꯋꯥꯍꯟꯗꯅꯕ ꯍꯣꯠꯅꯈꯤ꯫ ꯑꯗꯨꯒ ꯃꯐꯝ ꯑꯗꯨꯗ ꯂꯩꯕ ꯈꯨꯟꯖꯥ ꯈꯔꯅ ꯂꯝꯕꯤ ꯄꯔꯤꯡ ꯑꯗꯨꯗ ꯃꯊꯧ ꯇꯧꯔꯤꯕ ꯁꯦꯅꯥꯄꯇꯤ ꯗꯤꯁꯇ꯭ꯔꯤꯛꯀꯤ DC ꯑꯃꯗꯤ ꯃꯀꯣꯛ ꯊꯣꯡꯕ ꯑꯣꯐꯤꯁꯤꯌꯦꯜꯁꯤꯡꯁꯨ ꯋꯥꯐꯝ ꯀꯌꯥ ꯊꯝꯕꯗ ꯅꯠꯇꯅ ꯂꯝꯕꯤꯗ ꯊꯝꯄꯤꯟ ꯆꯥꯏꯈꯥꯏꯔꯝꯂꯦ ꯍꯥꯏꯔꯤꯕꯁꯤ ꯊꯦꯡꯅꯈꯤꯕ꯭ꯔꯥ ꯍꯥꯏꯕ ꯋꯥꯐꯝꯁꯤꯡ ꯍꯪꯈꯤ꯫ ꯃꯐꯝ ꯑꯗꯨꯗ ꯃꯊꯧ ꯇꯧꯔꯤꯕ ꯑꯣꯐꯤꯁꯤꯌꯦꯜꯁꯤꯡꯅꯁꯨ ꯌꯦꯡꯁꯤꯟꯕ ꯆꯠꯂꯨꯕꯗ ꯊꯦꯡꯅꯗꯦ ꯍꯥꯏꯅ ꯈꯨꯝꯈꯤ꯫ ꯃꯈꯥ ꯇꯥꯔꯛꯄꯗ ꯍꯥꯏꯔꯤꯕ ꯂꯝꯕꯤ ꯄꯔꯤꯡ ꯑꯁꯤꯗ ꯄꯥꯝꯗꯕ ꯊꯧꯗꯣꯛꯁꯤꯡ ꯊꯣꯛꯇꯅꯕ ꯑꯀꯟꯕ ꯄꯨꯂꯤꯁꯀꯤ ꯆꯦꯛꯁꯤꯟ ꯊꯧꯔꯥꯡꯁꯤꯡ ꯍꯦꯟꯅ ꯂꯧꯈꯠꯈ꯭ꯔꯦ ꯍꯥꯏꯅ ꯄꯥꯎ ꯑꯃꯅ ꯍꯥꯏꯔꯤ꯫ ꯆꯤꯡ ꯀꯥꯗꯨꯅ ꯂꯥꯏ ꯈꯨꯔꯨꯝꯕꯒꯤ ꯊꯧꯗꯣꯛ ꯍꯧꯗꯣꯛꯈꯤꯕ ꯅꯤꯡꯊꯧ ꯂꯩꯁꯦꯝꯕ ꯁꯅꯥꯖꯥꯎꯕꯅ ꯀꯧꯕ꯭ꯔꯨ ꯂꯩꯈꯥꯗ ꯄꯥꯎꯃꯤꯁꯤꯡꯒꯤ ꯃꯃꯥꯡꯗ ꯃꯥꯡꯂꯝꯆꯠꯇꯒꯤ ꯍꯧꯗꯨꯅ ꯏꯄꯥ ꯏꯄꯨꯁꯤꯡꯅ ꯆꯠꯅꯔꯛꯂꯕ ꯀꯧꯕ꯭ꯔꯨ ꯀꯥꯕꯒꯤ ꯊꯧꯔꯝꯁꯤ ꯁꯖꯤꯕꯨꯗꯒꯤ ꯍꯧꯔꯒ ꯏꯉꯥ ꯊꯥ ꯐꯥꯎꯕ ꯆꯠꯅꯕꯤ ꯑꯣꯏꯅ ꯆꯤꯡ ꯀꯥꯗꯨꯅ ꯂꯥꯏ ꯈꯨꯔꯨꯝꯕꯁꯤꯡ ꯆꯠꯅꯔꯛꯈꯤ꯫ ꯃꯗꯨꯕꯨ ꯍꯧꯗꯣꯛꯆꯕ ꯑꯣꯏꯅ ꯏꯄꯥ ꯏꯄꯨꯒꯤ ꯂꯤꯛꯂꯝꯗ ꯌꯥꯏꯐ ꯃꯪꯒꯣꯜ ꯄꯤꯕꯤꯅꯅꯕꯒꯤꯗꯃꯛ ꯈꯨꯔꯨꯝꯖꯕꯒꯤ ꯊꯧꯔꯝ ꯑꯁꯤ ꯄꯥꯡꯊꯣꯛꯄꯅꯤ꯫ ꯉꯁꯤꯒꯤ ꯊꯧꯔꯝꯁꯤ ꯌꯥꯝꯅ ꯆꯝꯅ ꯀꯅꯥꯒꯨꯝꯕ ꯀꯔꯤꯒꯨꯝꯕ ꯑꯃꯠꯇꯗ ꯑꯌꯦꯠꯄ ꯄꯤꯗꯅ ꯁꯦꯡꯂꯕ ꯏꯄꯥꯒꯤ ꯊꯧꯒꯜ ꯇꯧꯖꯅꯕ ꯁꯤꯟꯈꯤꯕꯅꯤ꯫ ꯅꯥꯀꯜ ꯑꯃꯔꯣꯝꯗ, ꯀꯧꯕ꯭ꯔꯨ ꯂꯥꯏꯐꯝꯂꯦꯟꯒ ꯃꯔꯤ ꯂꯩꯅꯅ ꯄꯨꯋꯥꯔꯤ ꯁꯦꯝꯗꯣꯛꯇꯨꯅ ꯑꯔꯥꯟꯕ ꯄꯥꯎ ꯁꯟꯗꯣꯛꯄꯁꯤꯡ ꯑꯦꯛꯁꯟ ꯂꯧꯈꯠꯀꯅꯤ, ꯆꯤꯐ ꯃꯤꯅꯤꯁꯇꯔ꯫ ꯁ꯭ꯇꯦꯠꯁꯤꯗ ꯈꯨꯟꯗꯥꯃꯤꯟꯅꯔꯤꯕ ꯃꯅꯤꯄꯨꯔꯤꯁꯤꯡ, ꯃꯔꯨꯑꯣꯏꯅ ꯃꯤꯇꯩꯁꯤꯡꯒꯤ ꯁꯦꯡꯂꯕ ꯂꯥꯏꯐꯝꯂꯦꯟ ꯑꯣꯏꯔꯤꯕ ꯀꯧꯕ꯭ꯔꯨ ꯂꯥꯏꯐꯝꯂꯦꯟꯒ ꯃꯔꯤ ꯂꯩꯅꯅ ꯀꯅꯥꯒꯨꯝꯕꯅ ꯄꯨꯋꯥꯔꯤꯒꯤ ꯋꯥꯔꯤ ꯋꯥꯈꯣꯡ ꯁꯦꯝꯗꯣꯛꯇꯨꯅ ꯐꯦꯁꯕꯨꯛ ꯅꯠꯇ꯭ꯔꯒꯅ ꯋꯥꯠꯁꯑꯦꯞ ꯅꯠꯇ꯭ꯔꯒꯅ ꯁꯣꯁꯤꯌꯦꯜ ꯃꯤꯗꯤꯌꯥꯅꯆꯤꯡꯕꯗ ꯑꯔꯥꯟꯕ ꯄꯥꯎ ꯁꯟꯗꯣꯔꯛꯄꯁꯤꯡꯒꯤ ꯃꯊꯛꯇ ꯑꯥꯏꯟꯒꯤ ꯑꯣꯏꯕ ꯑꯀꯟꯕ ꯊꯕꯛ ꯂꯧꯈꯠꯀꯅꯤ ꯍꯥꯏꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈ꯭ꯔꯦ꯫ ꯑꯇꯣꯞꯄ ꯄꯥꯎ ꯑꯃꯗꯅ, ꯃꯍꯥꯔꯥꯁꯇ꯭ꯔꯗ ꯃꯦꯗꯤꯀꯦꯜ ꯑꯣꯛꯁꯤꯖꯦꯟ ꯇꯦꯡꯀꯔ ꯂꯤꯛ ꯑꯣꯏꯕꯗꯒꯤ ꯄꯦꯁꯦꯟ 22 ꯁꯤꯈ꯭ꯔꯦ꯫ ꯃꯍꯥꯔꯥꯁꯇ꯭ꯔꯗ ꯍꯣꯁꯄꯤꯇꯥꯜꯒꯤ ꯃꯄꯥꯟꯗ ꯈꯥꯝꯗꯨꯅ ꯂꯩꯕ ꯃꯦꯗꯤꯀꯦꯜ ꯑꯣꯛꯁꯤꯖꯦꯟ ꯍꯥꯞꯄ ꯇꯦꯡꯀꯔ ꯑꯃ ꯈꯪꯍꯧꯗꯅ ꯂꯤꯛ ꯑꯣꯏꯕꯗꯒꯤ ꯍꯣꯁꯄꯤꯇꯥꯜꯗ ꯂꯥꯌꯦꯡ ꯆꯠꯊꯔꯤꯕ ꯀꯣꯚꯤꯗ-19ꯒꯤ ꯄꯦꯁꯦꯟ 22 ꯃꯈꯥ ꯇꯥꯅ ꯂꯩꯈꯠꯅꯕ ꯉꯝꯗꯅ ꯁꯤꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯊꯧꯗꯣꯛ ꯑꯁꯤ ꯉꯁꯤ ꯃꯍꯥꯔꯥꯁꯇ꯭ꯔꯒꯤ ꯅꯥꯁꯤꯛꯇ ꯂꯩꯕ ꯖꯥꯀꯤꯔ ꯍꯨꯁꯦꯟ ꯃ꯭ꯌꯨꯅꯤꯁꯤꯄꯥꯜ ꯍꯣꯁꯄꯤꯇꯥꯜꯗ ꯊꯣꯛꯈꯤꯕꯅꯤ ꯍꯥꯏꯅ ꯗꯤꯁꯇ꯭ꯔꯤꯛ ꯀꯂꯦꯛꯇꯔ ꯁꯨꯔꯖ ꯃꯟꯙꯥꯔꯦꯅ ꯐꯣꯡꯗꯣꯛꯈ꯭ꯔꯦ꯫ ꯃꯤꯁꯤ ꯃꯤꯅꯥ ꯊꯣꯛꯂꯤꯕ ꯀꯣꯚꯤꯗ ꯀꯤꯌꯔꯒꯤ ꯍꯣꯁꯄꯤꯇꯥꯜ ꯑꯁꯤ ꯀꯣꯚꯤꯗ-19ꯒꯤ ꯂꯥꯏꯅꯥꯅ ꯅꯥꯔꯕ, ꯑꯣꯛꯁꯤꯖꯦꯟ ꯗꯤꯄꯦꯟ ꯇꯧꯕ ꯅꯠꯇ꯭ꯔꯒꯅ ꯚꯦꯟꯇꯤꯂꯦꯇꯔ ꯁꯤꯖꯤꯟꯅꯕ ꯄꯦꯁꯦꯟ 150 ꯔꯣꯝ ꯍꯧꯖꯤꯛ ꯍꯧꯖꯤꯛ ꯂꯥꯌꯦꯡ ꯆꯠꯊꯗꯨꯅ ꯂꯩꯔꯤꯕ ꯍꯦꯜꯊ ꯐꯦꯁꯤꯂꯤꯇꯤ ꯁꯦꯟꯇꯔꯅꯤ꯫ ꯑꯣꯛꯁꯤꯖꯦꯟ ꯂꯤꯛ ꯑꯣꯏꯕꯅ ꯃꯔꯝ ꯑꯣꯏꯗꯨꯅ ꯃꯤꯅꯤꯠ 30ꯃꯨꯛ ꯑꯔꯨꯕ ꯑꯅꯥꯕꯁꯤꯡꯗ ꯑꯣꯛꯁꯤꯖꯦꯟ ꯄꯤꯕꯗ ꯑꯄꯟꯕ ꯑꯃ ꯂꯩꯕꯗꯒꯤ ꯃꯤꯁꯤ ꯃꯤꯅꯥ ꯊꯣꯛꯈꯤꯕꯅꯤ ꯍꯥꯏꯅ ꯗꯤꯁꯇ꯭ꯔꯤꯛ ꯀꯂꯦꯛꯇꯔꯅ ꯐꯣꯡꯗꯣꯛꯈꯤ꯫ ꯑꯣꯛꯁꯤꯖꯦꯟ ꯂꯤꯛ ꯑꯣꯏꯕ ꯑꯗꯨꯗꯒꯤ ꯈꯨꯗꯛꯀꯤ ꯑꯣꯏꯕ ꯊꯧꯔꯥꯡ ꯑꯃ ꯄꯥꯏꯈꯠꯇꯨꯅ ꯑꯣꯛꯁꯤꯖꯦꯟ ꯁꯤꯖꯤꯟꯅꯕ ꯗꯔꯀꯥꯔ ꯑꯣꯏꯔꯕ ꯑꯄꯨꯟꯕ ꯄꯦꯁꯦꯟ 80ꯒꯤ ꯃꯅꯨꯡꯗꯒꯤ 31 ꯔꯣꯝ ꯃꯅꯥꯛ ꯅꯛꯅ ꯂꯩꯕ ꯍꯣꯁꯄꯤꯇꯥꯜꯁꯤꯡꯗ ꯍꯣꯡꯗꯣꯛꯈ꯭ꯔꯦ꯫ ꯄ꯭ꯔꯣꯇꯦꯛꯇꯤꯚ ꯒꯤꯌꯔ ꯁꯤꯖꯤꯟꯅꯕ ꯐꯥꯌꯔ ꯐꯥꯏꯇꯤꯡ ꯇꯤꯝ ꯑꯃ ꯐꯥꯌꯔ ꯇ꯭ꯔꯛꯀ ꯀꯣꯟꯅꯅ ꯊꯧꯗꯣꯛ ꯑꯗꯨ ꯊꯣꯛꯄꯒꯤ ꯄꯥꯎ ꯍꯦꯛ ꯐꯪꯕꯒ ꯁ꯭ꯄꯣꯠꯇ ꯆꯪꯁꯤꯜꯂꯛꯇꯨꯅ ꯏꯁꯤꯡ ꯀꯥꯞꯁꯤꯜꯂꯒ ꯂꯤꯛ ꯑꯣꯏꯕ ꯊꯤꯡꯈꯤ꯫ ꯑꯗꯨꯝ ꯑꯣꯏꯅꯃꯛ, ꯆꯦꯛꯁꯤꯜꯍꯧꯗꯕꯗꯒꯤ ꯊꯣꯛꯈꯤꯕ ꯊꯧꯗꯣꯛ ꯑꯗꯨꯅ ꯃꯔꯝ ꯑꯣꯏꯔꯒ ꯑꯣꯛꯁꯤꯖꯦꯟ ꯂꯤꯇꯔ ꯀꯌꯥꯃꯨꯛ ꯑꯔꯦꯝꯕꯗ ꯃꯥꯡꯍꯟꯈ꯭ꯔꯦ ꯍꯥꯏꯅ ꯁꯨꯔꯖ ꯃꯟꯙꯥꯔꯦꯅ ꯃꯦꯗꯤꯌꯥꯗ ꯄꯥꯎꯗꯝꯂꯛꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯑꯥꯏꯟꯒꯤ ꯋꯥꯡꯃꯗ ꯕꯪꯒ꯭ꯂꯥꯗꯦꯁꯤ ꯂꯩꯍꯜꯂꯝꯕꯗ ꯆꯦꯟꯅꯕ ꯑꯅꯤ ꯐꯥꯔꯦ, ꯕꯪꯒ꯭ꯂꯥꯗꯦꯁꯤ ꯑꯃ ꯃꯤꯔꯣꯠ ꯑꯣꯏꯈ꯭ꯔꯦ꯫ ꯂꯤꯂꯣꯡꯒꯤ ꯃꯐꯝ ꯑꯃꯗ ꯃꯇꯝ ꯍꯦꯜꯂꯕ ꯄꯥꯁꯄꯣꯔꯠ ꯄꯥꯏꯔꯒ ꯂꯩꯔꯝꯕ ꯕꯪꯒ꯭ꯂꯥꯗꯦꯁꯇꯒꯤ ꯃꯤꯑꯣꯏ ꯑꯃ ꯅꯤꯡꯊꯧꯀꯥꯕ ꯅꯨꯃꯤꯠꯇ ꯊꯧꯕꯥꯜ ꯗꯤꯁꯇ꯭ꯔꯤꯛ ꯄꯨꯂꯤꯁꯀꯤ SP doctor S ꯏꯕꯣꯝꯆꯥꯒꯤ ꯃꯤꯠꯌꯦꯡ ꯃꯈꯥꯗ ꯂꯤꯂꯣꯡ ꯄꯨꯂꯤꯁꯀꯤ OC inspector MD ꯔꯤꯌꯥꯁ ꯈꯥꯟꯅ ꯂꯨꯆꯤꯡꯕ ꯑꯗꯨꯒ ꯁꯕ ꯏꯟꯁꯄꯦꯛꯇꯔ N ꯁꯣꯗꯤꯅ ꯃꯇꯦꯡ ꯄꯥꯡꯕ ꯄꯨꯂꯤꯁꯀꯤ ꯀꯥꯡꯕꯨ ꯑꯃꯅ ꯂꯤꯂꯣꯡ ꯎꯀꯨ ꯃꯈꯣꯡꯗꯒꯤ ꯐꯥꯈ꯭ꯔꯕ ꯃꯇꯨꯡ ꯕꯪꯒ꯭ꯂꯥꯗꯦꯁꯤ ꯑꯗꯨꯕꯨ ꯂꯩꯀꯥꯏ ꯑꯗꯨꯗ ꯂꯩꯍꯜꯂꯝꯕꯗ ꯆꯥꯎꯅ ꯆꯦꯟꯅꯕ ꯃꯤꯑꯣꯏ ꯑꯅꯤ ꯉꯁꯤ ꯊꯧꯕꯥꯜ ꯄꯨꯂꯤꯁꯅ ꯐꯥꯒꯠꯈ꯭ꯔꯦ꯫ ꯕꯪꯒ꯭ꯂꯥꯗꯦꯁꯤ ꯑꯃꯅ ꯃꯤꯔꯣꯠ ꯑꯣꯏꯗꯨꯅ ꯂꯩꯔꯤ꯫ ꯃꯍꯥꯛꯄꯨ ꯑꯊꯨꯕ ꯃꯇꯝꯗ ꯐꯥꯒꯠꯅꯕ ꯄꯨꯂꯤꯁꯅ ꯀꯟꯅ ꯍꯣꯠꯅꯔꯤ꯫ ꯂꯣꯏꯅꯅ ꯃꯤꯇꯣꯞꯁꯤꯡ ꯐꯥꯒꯠꯅꯅꯕ ꯄꯨꯂꯤꯁꯅ ꯁ꯭ꯄꯦꯁꯦꯜ ꯏꯟꯚꯦꯁꯇꯤꯒꯦꯁꯟ ꯇꯤꯝ, SIT ꯑꯃ ꯁꯦꯝꯂꯦ ꯍꯥꯏꯔꯤ꯫ ꯍꯤꯔꯝ ꯑꯁꯤꯒ ꯃꯔꯤ ꯂꯩꯅꯅ ꯉꯁꯤ ꯊꯧꯕꯥꯜ ꯗꯤꯁꯇ꯭ꯔꯤꯛ ꯄꯨꯂꯤꯁꯀꯤ SP doctor S ꯏꯕꯣꯝꯆꯥꯒꯤ ꯑꯣꯐꯤꯁ ꯀꯥꯗ ꯄꯥꯡꯊꯣꯛꯈꯤꯕ ꯄꯥꯎꯒꯤ ꯃꯤꯐꯝ ꯑꯃꯗ ꯐꯥꯒꯠꯂꯕ ꯃꯤꯑꯣꯏ ꯑꯅꯤ ꯑꯗꯨ ꯄꯥꯎꯃꯤꯁꯤꯡꯒꯤ ꯃꯃꯥꯡꯗ ꯄꯨꯊꯣꯛꯈꯤ꯫ ꯑꯇꯣꯞꯄ ꯄꯥꯎ ꯑꯃꯗꯁꯨ ꯀꯣꯚꯤꯗꯀꯤ ꯀꯤꯅꯤꯡꯉꯥꯏ ꯑꯣꯏꯔꯕ ꯇ꯭ꯔꯤꯄꯜ ꯃ꯭ꯌꯨꯇꯦꯟ ꯚꯦꯔꯤꯌꯦꯟꯠ ꯏꯟꯗꯤꯌꯥꯗ ꯊꯦꯡꯅꯔꯦ꯫ ꯀꯣꯚꯤꯗ-19ꯒꯤ ꯑꯅꯧꯕ ꯀꯦꯁ ꯅꯨꯃꯤꯠ ꯈꯨꯗꯤꯡꯒꯤ ꯔꯦꯀꯣꯔꯗ ꯑꯣꯏꯕ ꯌꯥꯕ ꯃꯑꯣꯡꯗ ꯍꯦꯟꯒꯠꯂꯤꯉꯩ ꯆꯩꯔꯛ ꯑꯁꯤꯗ ꯀꯣꯔꯣꯅꯥ ꯚꯥꯏꯔꯁꯀꯤ ꯀꯤꯅꯤꯡꯉꯥꯏ ꯑꯣꯏꯔꯕ ꯇ꯭ꯔꯤꯄꯜ ꯃ꯭ꯌꯨꯇꯦꯟ ꯚꯦꯔꯤꯌꯦꯟꯠꯀꯤ ꯑꯅꯧꯕ ꯑꯀꯤꯕ ꯑꯃꯁꯨ ꯑꯃꯨꯛ ꯃꯥꯌꯣꯛꯅꯔꯛꯂꯦ꯫ ꯍꯧꯖꯤꯛ ꯐꯥꯎꯕꯗꯗꯤ ꯗꯕꯜ ꯃ꯭ꯌꯨꯇꯦꯟ ꯚꯥꯏꯔꯁꯅ ꯑꯅꯥꯕ ꯃꯁꯤꯡ ꯍꯦꯟꯒꯠꯄꯒꯤ ꯈ꯭ꯋꯥꯏꯗꯒꯤ ꯃꯔꯨꯑꯣꯏꯕ ꯃꯔꯝ ꯑꯣꯏꯔꯤꯕꯅꯤ꯫ ꯀꯣꯚꯤꯗ-19 ꯑꯁꯤ ꯏꯟꯗꯤꯌꯥꯗ ꯑꯃꯁꯨꯡ ꯃꯥꯂꯦꯝꯒꯤ ꯃꯐꯝ ꯄꯨꯝꯅꯃꯛꯇ ꯃ꯭ꯌꯨꯇꯦꯁꯟ ꯀꯌꯥ ꯃꯊꯪ ꯃꯊꯪ ꯊꯣꯔꯛꯂꯦ꯫ ꯚꯥꯏꯔꯁ ꯑꯁꯤꯒꯤ ꯁ꯭ꯇ꯭ꯔꯦꯟ ꯑꯅꯤ ꯅꯠꯇ꯭ꯔꯒꯅ ꯃꯁꯤꯗꯒꯤ ꯍꯦꯟꯕꯒ ꯄꯨꯟꯁꯤꯜꯂꯒ ꯅꯧꯅ ꯇꯣꯉꯥꯟꯕ ꯃꯁꯛ ꯃꯑꯣꯡ ꯂꯩꯕ ꯚꯥꯏꯔꯁ ꯑꯃ ꯑꯣꯏꯔꯛꯂꯦ꯫ ꯇ꯭ꯔꯤꯄꯜ ꯃ꯭ꯌꯨꯇꯦꯟ ꯚꯦꯔꯤꯌꯦꯟꯠ ꯑꯁꯤ ꯃꯍꯥꯔꯥꯁꯇ꯭ꯔ, ꯗꯤꯜꯂꯤ, ꯋꯦꯁ ꯕꯦꯡꯒꯜ ꯑꯃꯁꯨꯡ ꯆꯇꯤꯁꯒꯔ ꯌꯥꯎꯅ ꯁ꯭ꯇꯦꯠ ꯈꯔꯗ ꯊꯦꯡꯅꯔꯦ꯫ ꯍꯧꯖꯤꯛ ꯃꯥꯂꯦꯝ ꯑꯁꯤꯗ ꯀꯣꯚꯤꯗꯀꯤ ꯀꯦꯁ ꯌꯥꯝꯅ ꯍꯦꯟꯒꯠꯂꯛꯂꯤꯕ ꯑꯁꯤ ꯑꯅꯧꯕ ꯚꯦꯔꯤꯌꯦꯟꯠ ꯑꯁꯤꯅꯅꯤ ꯍꯥꯏꯅ ꯑꯦꯛꯁꯄꯔꯠꯁꯤꯡꯅ ꯐꯣꯡꯗꯣꯛꯂꯦ꯫ ꯚꯥꯔꯠ ꯕꯥꯏꯑꯣꯇꯦꯛꯅ ꯁꯦꯝꯒꯠꯄ ꯀꯣꯚꯥꯛꯁꯤꯟ ꯑꯁꯤ SARS-CoV-2ꯒꯤ ꯃꯜꯇꯤꯄꯜ ꯚꯦꯔꯤꯌꯦꯟꯠ ꯂꯥꯛꯁꯤꯟꯕ ꯉꯝꯃꯤ ꯍꯥꯏꯅ ꯏꯟꯗꯤꯌꯟ ꯀꯥꯎꯟꯁꯤꯜ ꯑꯣꯐ ꯃꯦꯗꯤꯀꯦꯜ ꯔꯤꯁꯔꯆꯅ ꯉꯁꯤ ꯑꯉꯟꯕꯗ ꯐꯣꯡꯗꯣꯛꯈ꯭ꯔꯦ꯫ ꯗꯕꯜ ꯃ꯭ꯌꯨꯇꯦꯟ ꯁ꯭ꯇ꯭ꯔꯦꯟꯁꯨ ꯚꯦꯛꯁꯤꯟ ꯑꯁꯤꯅ ꯂꯥꯛꯁꯤꯟꯕ ꯉꯝꯃꯤ ꯍꯥꯏꯅ ꯀꯥꯎꯟꯁꯤꯜ ꯑꯁꯤꯅ ꯍꯥꯏꯔꯤ꯫ ꯃꯔꯛ ꯑꯁꯤꯗ ꯃꯙ꯭ꯌ ꯄ꯭ꯔꯗꯦꯁ, ꯆꯇꯤꯁꯒꯔꯅ ꯆꯍꯤ 18 ꯃꯊꯛꯀꯤ ꯃꯤꯑꯣꯏ ꯄꯨꯝꯅꯃꯛꯀꯤꯗꯃꯛ ꯐ꯭ꯔꯤ ꯀꯣꯚꯤꯗ ꯚꯦꯛꯁꯤꯟ ꯂꯥꯎꯊꯣꯛꯈ꯭ꯔꯦ꯫ ꯃꯁꯥꯒꯤ ꯆꯍꯤ 18ꯒꯤ ꯃꯊꯛꯇ ꯂꯩꯕ ꯃꯤꯑꯣꯏ ꯄꯨꯝꯅꯃꯛ ꯌꯥꯎꯍꯟꯅꯅꯕ ꯏꯟꯗꯤꯌꯥꯒꯤ ꯚꯦꯛꯁꯤꯅꯦꯁꯟ ꯗ꯭ꯔꯥꯏꯚ ꯄꯥꯛꯊꯣꯛ ꯆꯥꯎꯊꯣꯛꯍꯟꯒꯗꯕ ꯅꯨꯃꯤꯠ ꯃꯦ 1ꯗꯒꯤ ꯃꯙ꯭ꯌ ꯄ꯭ꯔꯗꯦꯁ ꯑꯃꯁꯨꯡ ꯆꯇꯤꯁꯒꯔꯅ ꯀꯣꯚꯤꯗ-19 ꯚꯦꯛꯁꯤꯟ ꯂꯦꯝꯅ ꯐꯪꯍꯜꯂꯒꯅꯤ꯫ ꯃꯙ꯭ꯌ ꯄ꯭ꯔꯗꯦꯁꯀꯤ ꯑꯣꯏꯅ ꯆꯤꯐ ꯃꯤꯅꯤꯁꯇꯔ ꯁꯤꯕꯔꯥꯖ ꯁꯤꯡ ꯆꯧꯍꯥꯟꯅ ꯇꯥꯡꯕꯜ ꯂꯧꯗꯨꯅ ꯉꯁꯤ ꯅꯨꯃꯤꯠ ꯌꯨꯡꯕ ꯃꯇꯨꯡꯗ ꯐꯝꯈꯤꯕ ꯀꯦꯕꯤꯅꯦꯠ ꯃꯤꯐꯝ ꯑꯃꯗ ꯋꯥꯔꯦꯞ ꯑꯗꯨ ꯂꯧꯈꯤꯕꯅꯤ꯫ ꯆꯇꯤꯁꯒꯔꯒꯤꯗꯅ ꯆꯤꯐ ꯃꯤꯅꯤꯁꯇꯔ ꯚꯨꯄꯦꯁ ꯕꯥꯘꯦꯜꯅ ꯆꯍꯤ 18 ꯃꯊꯛꯀꯤ ꯃꯤꯑꯣꯏ ꯄꯨꯝꯅꯃꯛꯀꯤꯗꯃꯛ ꯁ꯭ꯇꯦꯠ ꯒꯚꯔꯟꯃꯦꯟꯠꯅ ꯀꯣꯚꯤꯗ-19 ꯚꯦꯛꯁꯤꯅꯦꯁꯟꯒꯤ ꯁꯦꯜ ꯄꯨꯊꯣꯛꯀꯅꯤ ꯍꯥꯏꯈꯤ꯫ ꯑꯩꯈꯣꯏꯒꯤ ꯁꯤꯇꯤꯖꯟꯁꯤꯡꯒꯤ ꯄꯨꯟꯁꯤꯁꯤꯡ ꯉꯥꯛꯊꯣꯛꯅꯅꯕ ꯑꯣꯏꯊꯣꯛꯄ ꯌꯥꯕ ꯈꯣꯡꯊꯥꯡ ꯄꯨꯝꯅꯃꯛ ꯑꯩꯈꯣꯏꯅ ꯂꯧꯈꯠꯀꯅꯤ ꯍꯥꯏꯅ ꯚꯨꯄꯦꯁ ꯕꯥꯘꯦꯜꯅ ꯍꯥꯏꯈꯤ꯫ ꯁ꯭ꯇꯦꯠ ꯑꯁꯤꯗ ꯚꯦꯛꯁꯤꯟꯁꯤꯡꯒꯤ ꯃꯁꯤꯡ ꯃꯇꯤꯛ ꯆꯥꯅ ꯁꯣꯏꯗꯅ ꯐꯪꯍꯟꯅꯕ ꯁꯦꯟꯇ꯭ꯔꯦꯜ ꯒꯚꯔꯟꯃꯦꯟꯠꯇ ꯍꯥꯏꯖꯈ꯭ꯔꯦ ꯍꯥꯏꯅ ꯃꯍꯥꯛꯅ ꯍꯥꯏꯈ꯭ꯔꯦ꯫ ꯚꯦꯛꯁꯤꯟ ꯑꯗꯨ ꯀꯥꯞꯄ ꯌꯥꯕ ꯃꯤꯑꯣꯏ ꯄꯨꯝꯅꯃꯛꯇ ꯃꯗꯨ ꯀꯥꯞꯊꯣꯛꯅꯕ ꯆꯤꯐ ꯃꯤꯅꯤꯁꯇꯔꯅ ꯑꯄꯤꯜ ꯇꯧꯈꯤ꯫ ꯉꯔꯥꯡ ꯑꯁꯥꯝ ꯍꯦꯜꯊ ꯃꯤꯅꯤꯁꯇꯔ ꯍꯦꯃꯟꯇ ꯕꯤꯁ꯭ꯋꯥ ꯁꯔꯃꯥꯅ ꯃꯁꯥꯒꯤ ꯆꯍꯤ 18ꯗꯒꯤꯅ 45ꯒꯤ ꯃꯅꯨꯡꯗ ꯂꯩꯕ ꯃꯤꯄꯨꯝ ꯈꯨꯗꯤꯡꯃꯛ ꯁ꯭ꯇꯦꯠꯅ ꯚꯦꯛꯁꯤꯟꯁꯤꯡ ꯂꯦꯝꯅ ꯄꯤꯒꯅꯤ ꯍꯥꯏꯅ ꯇ꯭ꯋꯤꯠ ꯇꯧꯈꯤ꯫ ꯃꯗꯨꯒꯤ ꯄꯨꯡ ꯈꯔꯒꯤ ꯇꯨꯡꯗ ꯍꯧꯈꯤꯕ ꯆꯌꯣꯜꯗ ꯃꯁꯥꯒꯤ ꯀꯣꯚꯤꯗ ꯄꯣꯖꯤꯇꯤꯚ ꯑꯣꯏꯈꯤꯕ ꯎꯠꯇꯔ ꯄ꯭ꯔꯗꯦꯁ ꯆꯤꯐ ꯃꯤꯅꯤꯁꯇꯔ ꯌꯣꯒꯤ ꯑꯥꯗꯤꯇ꯭ꯌꯅꯥꯊꯅ ꯇꯥꯡꯕꯜ ꯂꯧꯈꯤꯕ ꯃꯤꯐꯝ ꯑꯃꯗ ꯀꯣꯚꯤꯗ ꯚꯦꯛꯁꯤꯟ ꯂꯦꯝꯅ ꯄꯤꯕꯒꯤ ꯋꯥꯔꯦꯞ ꯑꯃ ꯂꯧꯈꯤ꯫ ꯚꯦꯛꯁꯤꯟ ꯁꯥꯔꯤꯕꯁꯤꯡꯗꯒꯤ ꯄ꯭ꯔꯥꯏꯚꯦꯠ ꯍꯣꯁꯄꯤꯇꯥꯜꯁꯤꯡ ꯑꯃꯁꯨꯡ ꯁ꯭ꯇꯦꯠꯁꯤꯡꯅ ꯍꯛꯊꯦꯡꯅꯅ ꯚꯦꯛꯁꯤꯟ ꯗꯣꯁꯁꯤꯡ ꯂꯩꯕ ꯌꯥꯔꯒꯅꯤ ꯍꯥꯏꯈꯤꯕꯒ ꯂꯣꯏꯅꯅ ꯁꯦꯟꯇꯔꯅ ꯅꯤꯡꯊꯧꯀꯥꯕ ꯅꯨꯃꯤꯠꯇ ꯃꯦ 1ꯗꯒꯤ ꯑꯦꯗꯜꯠ ꯄꯨꯝꯅꯃꯛ ꯀꯣꯚꯤꯗ-19 ꯚꯦꯛꯁꯤꯅꯦꯁꯟ ꯇꯧꯕꯒꯤ ꯑꯌꯥꯕ ꯂꯥꯎꯊꯣꯛꯈꯤ꯫ ꯋꯥꯔꯦꯞꯁꯤꯡ ꯑꯗꯨ ꯀꯣꯚꯤꯗ-19 ꯅꯥꯕꯒꯤ ꯃꯁꯤꯡ ꯔꯦꯀꯣꯔꯗ ꯑꯣꯏꯅ ꯋꯥꯡꯈꯠꯂꯛꯈꯤꯕꯒ ꯀꯣꯔꯣꯅꯥ ꯚꯥꯏꯔꯁꯀꯤ ꯇꯝꯊꯤꯔꯕ ꯑꯅꯤꯁꯨꯕ ꯋꯦꯕꯅ ꯂꯩꯕꯥꯛ ꯑꯁꯤꯕꯨ ꯀꯨꯞꯁꯤꯜꯂꯛꯈꯤꯕꯒ ꯚꯦꯛꯁꯤꯅꯦꯁꯟ ꯍꯦꯟꯒꯠꯍꯟꯅꯕꯒꯤ ꯄꯥꯟꯗꯝꯅꯤ꯫ ꯅꯥꯀꯜ ꯑꯃꯔꯣꯝꯗꯁꯨ ꯑꯉꯥꯡꯁꯤꯡꯒꯤ ꯐꯣꯇꯣ ꯑꯃꯁꯨꯡ ꯚꯤꯗꯤꯑꯣ ꯊꯥꯒꯠꯄ ꯂꯥꯏꯕꯛ ꯊꯤꯕꯅꯤ, ꯀꯃꯤꯇꯤ꯫ ꯍꯧꯖꯤꯛꯀꯤ ꯃꯇꯝꯗ ꯁꯣꯁꯤꯌꯦꯜ ꯃꯤꯗꯤꯌꯥꯗ ꯑꯉꯥꯡꯁꯤꯡꯒꯤ ꯃꯁꯛ ꯃꯃꯤꯡ ꯎꯠꯇꯨꯅ ꯐꯣꯇꯣ ꯅꯠꯇ꯭ꯔꯒꯅ ꯚꯤꯗꯤꯑꯣ ꯊꯥꯒꯠꯇꯨꯅ ꯑꯉꯥꯡ ꯑꯗꯨꯒꯤ ꯁꯣꯠꯊꯕ, ꯁꯣꯏꯅꯥꯏꯕ ꯅꯠꯇ꯭ꯔꯒꯅ ꯃꯃꯥ ꯃꯄꯥ ꯁꯨꯅ ꯂꯩꯇꯕꯗꯒꯤ ꯑꯋꯥꯕ ꯀꯣꯛꯅꯕ ꯃꯤꯌꯥꯝꯒꯤ ꯄꯨꯛꯅꯤꯡ ꯆꯤꯡꯁꯤꯟꯗꯨꯅ ꯃꯇꯦꯡ ꯄꯥꯡꯅꯕ ꯐꯣꯡꯂꯛꯄ ꯉꯁꯤ ꯑꯁꯤ ꯄꯨꯝꯅꯃꯛꯀꯤ ꯂꯥꯏꯕꯛ ꯊꯤꯕꯅꯤ꯫ ꯃꯁꯤꯅ ꯑꯉꯥꯡ ꯑꯗꯨꯒꯤ ꯇꯨꯡꯒꯤ ꯄꯨꯟꯁꯤꯗ ꯈꯨꯗꯣꯡꯆꯥꯗꯕ ꯑꯌꯦꯠꯄ ꯀꯌꯥꯃꯔꯨꯝ ꯄꯤꯔꯛꯄꯗ ꯅꯠꯇꯅ ꯄꯨꯛꯅꯤꯡ ꯋꯥꯈꯜꯒꯤ ꯂꯥꯏꯅꯥ ꯀꯌꯥ ꯄꯣꯛꯍꯜꯂꯛꯄ ꯌꯥꯕꯒꯤ ꯑꯣꯏꯊꯣꯛꯄ ꯂꯩꯍꯜꯂꯤ ꯍꯥꯏꯅ ꯆꯥꯏꯜ ꯋꯦꯜꯐꯤꯌꯔ ꯀꯃꯤꯇꯤ ꯊꯧꯕꯥꯜꯒꯤ ꯆꯦꯌꯔꯄꯔꯁꯟꯒꯤ ꯆꯦꯔꯣꯜ ꯑꯃꯅ ꯍꯥꯏꯔꯤ꯫ ꯑꯉꯥꯡꯁꯤꯡꯕꯨ ꯃꯃꯥ ꯃꯄꯥꯅ ꯊꯕꯛ ꯁꯨꯐꯝꯁꯤꯡ ꯅꯠꯇ꯭ꯔꯒꯅ ꯕꯤꯖꯤꯅꯦꯁ ꯁꯦꯟꯇꯔꯁꯤꯡ, ꯋꯥꯔꯛꯁꯣꯞ, ꯗꯨꯀꯥꯟ, ꯁ꯭ꯇ꯭ꯔꯤꯠ ꯚꯦꯟꯗꯔꯁꯤꯡꯗ ꯁꯦꯜꯒꯤꯗꯃꯛ ꯀꯩꯗꯧꯅꯨꯡꯗ ꯊꯥꯔꯣꯏꯗꯕꯅꯤ ꯑꯃꯁꯨꯡ ꯃꯁꯤꯒꯨꯝꯕ ꯀꯌꯥ ꯊꯦꯡꯅꯔꯨꯕꯁꯤꯡꯅ ꯑꯉꯥꯡꯁꯤꯡꯒꯤ ꯚꯤꯗꯤꯑꯣ ꯐꯨꯇꯦꯖ ꯁꯦꯝꯗꯨꯅ ꯃꯍꯥꯛꯀꯤ ꯂꯥꯏꯕꯛ ꯊꯤꯔꯕ ꯄꯨꯟꯁꯤ ꯋꯥꯔꯤ ꯅꯠꯇ꯭ꯔꯒꯅ ꯂꯛꯅꯕꯤꯕ, ꯐꯖꯗꯕ ꯋꯥꯍꯩ ꯋꯥꯇꯥ ꯀꯌꯥ ꯁꯤꯖꯤꯟꯅꯕ ꯀꯌꯥ ꯌꯥꯎꯅ ꯀꯔꯦꯝꯅꯕꯤꯕ ꯑꯁꯤ ꯇꯧꯕꯤꯒꯅꯨ ꯍꯥꯏꯅ ꯀꯃꯤꯇꯤ ꯑꯁꯤꯒꯤ ꯃꯥꯏꯀꯩꯗꯒꯤ ꯃꯤꯌꯥꯝꯗ ꯑꯄꯤꯜ ꯇꯧꯔꯦ꯫ ꯑꯥꯏꯟꯅ ꯌꯥꯗꯕ ꯃꯑꯣꯡꯗ ꯑꯉꯥꯡꯁꯤꯡꯒꯤ ꯃꯁꯛ ꯎꯠꯄ ꯚꯤꯗꯤꯑꯣ ꯊꯥꯒꯠꯄꯒꯤ ꯃꯍꯨꯠꯇ ꯃꯈꯣꯏꯕꯨ ꯃꯐꯝ ꯃꯇꯝ ꯆꯥꯅ ꯃꯇꯦꯡ ꯄꯥꯡꯕꯤꯅꯕ ꯃꯅꯤꯄꯨꯔ ꯒꯚꯔꯟꯃꯦꯟꯠꯅ ꯇꯣꯉꯥꯟ ꯇꯣꯉꯥꯟꯕ ꯏꯟꯁꯇꯤꯇ꯭ꯌꯨꯁꯟ ꯀꯌꯥ ꯊꯝꯂꯦ꯫ ꯃꯈꯣꯏ ꯑꯁꯤꯒꯤ ꯃꯅꯨꯡꯗ ꯗꯤꯁꯇ꯭ꯔꯤꯛ ꯈꯨꯗꯤꯡꯃꯛꯇ District Child Protection Unit, Child Line, Child Welfare Committee, Juvenile Police Station, Children Home, Orphan Shelter Home, Observation Home, Children Home for Mentally Ill ꯍꯥꯏꯕꯅꯆꯤꯡꯕ ꯀꯌꯥꯃꯔꯨꯝ ꯂꯩꯔꯤ꯫ ꯃꯁꯤꯗ ꯂꯥꯛꯇꯨꯅ ꯅꯠꯇ꯭ꯔꯒꯅ ꯄꯥꯎ ꯄꯤꯗꯨꯅ ꯑꯉꯥꯡꯁꯤꯡꯒꯤ ꯌꯥꯏꯐꯅꯕ ꯈꯨꯗꯤꯡꯃꯛ ꯇꯥꯟꯅꯕꯤꯌꯨ꯫ ꯃꯁꯤꯒꯤ ꯑꯣꯟꯅ ꯇꯩꯅꯕꯗ ꯑꯉꯥꯡꯁꯤꯡꯒꯤ ꯁꯣꯠꯊꯔꯕ ꯌꯦꯡꯂꯒ ꯚꯤꯗꯤꯑꯣ ꯊꯥꯒꯠꯇꯨꯅ ꯒꯚꯔꯟꯃꯦꯟꯠꯀꯤ ꯄꯨꯛꯅꯤꯡ ꯆꯤꯡꯁꯤꯟꯕ, ꯑꯉꯥꯡꯁꯤꯡꯕꯨ ꯐꯖꯗꯕ ꯋꯥꯍꯩ ꯋꯥꯇꯥ ꯁꯤꯖꯤꯟꯅꯍꯟꯕꯤꯕ, ꯀꯔꯦꯝꯅꯕ ꯀꯌꯥ ꯇꯧꯔꯛꯄ ꯃꯑꯣꯡ ꯑꯁꯤ ꯑꯥꯏꯟꯅ ꯌꯥꯗꯕ ꯑꯃ ꯑꯣꯏꯕꯅ ꯑꯥꯏꯟꯒꯤ ꯑꯣꯏꯕ ꯈꯨꯗꯣꯡꯊꯤꯕ ꯀꯌꯥꯃꯔꯨꯝ ꯃꯥꯌꯣꯛꯅꯔꯛꯄ ꯌꯥꯏ꯫ ꯃꯔꯝ ꯑꯁꯤꯅ ꯑꯊꯨꯕ ꯃꯇꯝꯗ ꯃꯤꯌꯥꯝꯅ ꯈꯪꯅ ꯅꯠꯇ꯭ꯔꯒꯅ ꯈꯪꯗꯅ ꯐꯦꯁꯕꯨꯛ, ꯋꯥꯠꯁꯑꯦꯞ, ꯏꯟꯁꯇꯥꯒ꯭ꯔꯥꯝꯗ ꯊꯥꯒꯠꯂꯨꯕ ꯚꯤꯗꯤꯑꯣ ꯐꯨꯇꯦꯖ ꯈꯨꯗꯤꯡꯃꯛ ꯑꯊꯨꯕ ꯃꯇꯝꯗ ꯄꯣꯁꯇꯒꯤ ꯂꯧꯊꯣꯛꯄꯤꯌꯨ ꯍꯥꯏꯅꯁꯨ ꯆꯦꯔꯣꯜ ꯑꯁꯤꯅ ꯃꯔꯤ ꯂꯩꯅꯕꯁꯤꯡꯗ ꯑꯄꯤꯜ ꯇꯧꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫